ꯒꯧꯔꯇꯟ, ꯉꯔꯥꯡ ꯏꯁꯩꯁꯦ ꯁꯤꯟꯕꯒꯤ ꯄꯩꯁꯥꯁꯦ ꯑꯦꯃꯥꯎꯟ ꯀꯌꯥꯅꯦꯕ? ꯑꯩ ꯑꯗꯨ ꯄꯩꯁꯥꯗ ꯑꯩꯈꯣꯏ ꯏꯁꯥꯅ ꯁꯤꯜꯂꯛꯄꯗ꯫ ꯅꯠꯇꯦ, ꯃꯣꯏꯅ ꯄꯤꯔꯛꯀꯅꯤꯅ ꯅꯣꯏ ꯉꯔꯥꯡ ꯑꯩꯈꯣꯏ ꯔꯦꯀꯣꯔꯗꯤꯡ ꯂꯩ, ꯑꯗꯨ ꯄꯩꯁꯥ ꯀꯌꯥꯅꯣ? ꯂꯩꯇꯦꯗ ꯑꯗꯨꯝꯕ꯫ ꯀꯔꯤꯝ ꯂꯩꯇꯦ꯫ ꯍꯧꯖꯤꯛ ꯃꯣꯏꯅ ꯑꯩꯉꯣꯟꯗ ꯍꯥꯏꯔꯤꯕꯗꯤ ꯃꯣꯏ ꯕꯦꯟ ꯁꯤꯜꯂꯤꯕ ꯃꯌꯥꯝꯗꯨꯒꯤ ꯁꯨꯃꯥꯏꯅ ꯇꯤ ꯁꯥꯔꯠ ꯃꯣꯏ 40ꯃꯨꯛꯇ ꯁꯨꯃꯥꯏꯅ ꯁꯦꯝꯕꯤꯌꯨ ꯍꯥꯏꯕ꯫ ꯑꯩꯅ ꯍꯥꯏꯕ ꯑꯗꯨꯗ ꯑꯩꯈꯣꯏ ꯀꯗꯥꯏꯗꯒꯤ ꯄꯩꯁꯥꯅꯣ? ꯍꯧꯖꯤꯛ ꯇꯤꯝ ꯑꯥꯔꯗ ꯍꯧꯖꯤꯛ ꯅꯦꯁꯅꯦꯜ ꯆꯦꯝꯄꯤꯌꯟꯁꯤꯞ ꯇꯤꯝ ꯑꯅꯤ ꯊꯥꯈ꯭ꯔꯦ꯫ ꯑꯁꯤ ꯐ꯭ꯂꯥꯏꯠꯇ ꯂꯣꯏ ꯆꯠꯍꯜꯂꯦ ꯑꯩꯈꯣꯏ ꯀꯩꯅꯣ ꯀꯜꯇꯥ ꯐꯥꯎ ꯑꯃ, ꯒꯨꯍꯥꯇꯤ ꯐꯥꯎ ꯑꯃ꯫ ꯑꯗꯒꯤ ꯉꯔꯥꯡ ꯍꯧꯖꯤꯛꯀꯤ ꯊꯣꯛꯏꯕ ꯇꯥꯏꯃꯤꯡꯁꯦ, ꯉꯔꯥꯡ ꯑꯦꯌꯥꯔꯄꯣꯔꯠꯇ ꯑꯩ ꯃꯣꯏ ꯇꯤꯝ ꯑꯥꯔꯗ ꯂꯩꯖꯩ, ꯂꯩ ꯄꯔꯦꯡ ꯇꯧꯔꯒ ꯃꯌꯥꯝ꯫ ꯑꯗꯨꯅ ꯁꯤ ꯊꯣꯛꯄ ꯀꯩꯅꯣꯁꯦ ꯑꯩꯈꯣꯏ ꯁꯤꯗ ꯂꯥꯛꯑꯀꯥꯟꯗ ꯑꯔꯥꯝꯕꯥꯏꯒꯤ ꯑꯉꯥꯡꯁꯤꯡꯅ ꯑꯩꯈꯣꯏꯁꯦ ꯑꯗꯣ ꯉꯔꯥꯡꯒꯤ ꯁꯤꯜꯂꯤꯕ ꯏꯁꯩꯁꯤꯕꯨ ꯕꯦꯟꯁꯨ ꯃꯌꯥꯝ ꯑꯃꯅ ꯍꯥꯏꯔꯤ, ꯃ꯭ꯌꯨꯖꯤꯁꯤꯌꯥꯟ ꯀꯔꯤ ꯀꯔꯥ ꯃꯌꯥꯝꯁꯤꯕꯨ ꯐ꯭ꯔꯤꯗ ꯄꯩꯁꯥ ꯑꯝꯇ ꯄꯤꯗꯅ ꯇꯧꯕ꯭ꯔꯥꯅꯦ ꯁꯤꯕꯣ? ꯇꯁꯦꯡꯕꯒꯤ ꯑꯩꯈꯣꯏꯗꯒꯤꯗꯤ ꯂꯨꯄꯥ ꯑꯃ ꯄꯨꯊꯣꯛꯆꯗꯦ꯫ ꯂꯨꯄꯥ 50,000 ꯄꯨꯊꯣꯛꯄꯗꯣ ꯀꯅꯥꯅꯅꯣ? 50,000 ꯀꯅꯥꯝ ꯄꯨꯊꯣꯛꯇꯦꯅꯦ꯫ ꯁꯤ ꯏꯌꯥꯝꯕ ꯑꯣꯖꯤꯠ ꯍꯥꯏꯕꯤꯌꯣ꯫ ꯑꯩ ꯍꯥꯏꯖꯔꯛꯀꯦ꯫ ꯑꯩꯈꯣꯏꯒꯤ ꯅꯨꯃꯤꯠꯁꯤꯒꯤ ꯃꯤꯐꯝꯗ ꯀꯩꯅꯣꯅ ꯀꯥꯜꯀꯨꯂꯦꯁꯟ ꯑꯃ ꯄꯥꯊꯣꯛꯁꯦꯅ ꯑꯦꯝꯅ ꯄꯥꯊꯣꯛꯑꯦ꯫ 50,000 ꯂꯩꯔꯗꯤ ꯌꯥꯔꯅꯤ ꯍꯥꯏ꯫ ꯑꯗꯩꯗ ꯒꯧꯔꯇꯟꯅ, "ꯑꯣ, ꯌꯥꯔꯦ, ꯌꯥꯔꯦ, ꯁꯤꯐꯥꯎꯗꯤ ꯑꯩꯅ ꯄꯨꯊꯣꯛꯑꯒꯦ꯫ ꯑꯗꯨ ꯑꯣꯏ ꯇꯥꯔꯗꯤ ꯒ꯭ꯔꯥꯎꯟꯁꯨ ꯄꯩꯁꯥꯁꯨ ꯄꯨꯊꯣꯛꯑꯕꯅꯤꯅ ꯁ꯭ꯄꯣꯟꯁꯔꯁꯦ ꯑꯃꯨꯛ ꯇꯥꯔꯦꯅ" ꯑꯩꯈꯣꯏꯅ ꯅꯨꯃꯤꯠꯇꯨꯗ ꯆꯥꯎꯔꯥꯛꯄ ꯑꯃ ꯍꯥꯏꯅꯔꯦ꯫ ꯍꯦꯝꯅ ꯑꯃꯨꯛ ꯃꯈꯥ ꯑꯆꯨꯝꯕ ꯈꯨꯝꯖꯧ, ꯑꯆꯨꯝꯕ ꯍꯥꯏꯗ꯭ꯔꯒꯗꯤꯅꯦ, ꯅꯣꯏ ꯑꯍꯨꯝ ꯑꯋꯥꯐꯝꯗ ꯇꯥꯒꯅꯤꯀꯣ꯫ ꯑꯗꯨꯅ ꯑꯁꯦꯡ ꯑꯁꯦꯡꯅ ꯍꯥꯏꯔꯣ, ꯃꯇꯝ ꯂꯩꯔꯤꯉꯩꯗ꯫ ꯑꯩꯈꯣꯏꯁꯨ ꯃꯩꯇꯩ ꯃꯆꯥ ꯉꯥꯛꯇꯅꯤ꯫ ꯑꯩꯈꯣꯏ ꯌꯥꯝꯅ ꯀꯟꯕ ꯀꯩꯅꯣ ꯇꯧꯅꯤꯡꯗꯦ꯫ ꯁꯦꯡꯅ ꯍꯥꯏꯔꯒ ꯅꯣꯏꯒꯤ ꯀꯩꯅꯣꯗꯣ ꯂꯧꯍꯧꯔꯣ, ꯑꯩꯈꯣꯏ ꯊꯥꯗꯣꯛꯀꯦ꯫ ꯑꯩꯒꯤ ꯐꯣꯟ ꯅꯝꯕꯔꯗꯨꯗꯗꯤ ꯌꯥꯎꯗꯦꯅꯦ, ꯁꯥꯔ꯫ ꯑꯗꯨꯅ ꯏꯚꯦꯟꯁꯦ ꯅꯣꯏ ꯑꯍꯨꯝꯅ ꯃꯦꯟ ꯄ꯭ꯂꯥꯅꯤꯡ ꯍꯣꯁ ꯇꯧ ꯂꯩꯔꯦ, ꯑꯗꯨꯒ ꯑꯗꯨꯃꯥꯏꯅ ꯈꯨꯝꯃꯗꯤ ꯆꯩꯔꯣ ꯅꯪ ꯄꯤꯌꯣ ꯍꯥꯏꯁꯦ ꯅꯣꯏꯅ, ꯅꯣꯏ ꯑꯍꯨꯝꯅ? ꯍꯥꯏꯗ꯭ꯔꯒꯗꯤ ꯁꯨꯝ ꯐꯨꯔꯛꯀꯅꯤꯌꯦ꯫ ꯅꯠꯇ꯭ꯔꯥ ꯑꯩꯗꯤ ꯁꯤ ꯕꯦꯟꯗ ꯁꯤꯟꯅꯈꯤ, ꯃꯣꯏ ꯁꯨꯝ ꯐꯥꯎꯅꯔꯣ ꯍꯥꯏ ꯍꯥꯏꯕꯗꯣ ꯍꯥꯏꯕ ꯌꯥꯗꯕ꯭ꯔꯥꯕ? ꯁꯣꯝ ꯍꯦꯝꯆꯟꯗ꯭ꯔꯗꯤ ꯈꯪꯕꯤꯗꯕ꯭ꯔꯣ? ꯑꯩ ꯍꯥꯏꯖꯔꯛꯀꯦ ꯁꯥꯔ꯫ ꯑꯩ ꯍꯥꯟꯅ ꯈꯪꯖꯔꯛꯀꯦ꯫ ꯅꯨꯃꯤꯠꯁꯤꯗꯩꯁꯤꯗ ꯍꯥꯏꯔꯦ, ꯑꯗꯣ ꯑꯩꯗꯤ ꯏꯁꯩ ꯇꯧꯕꯅꯤꯅ ꯑꯩꯒꯤ ꯏꯁꯩꯒꯤ ꯄ꯭ꯔꯣꯐꯦꯁꯟꯒꯤ ꯅꯠꯇꯦ, ꯑꯩ ꯅꯠꯇꯦ, ꯍꯧꯖꯤꯛꯀꯤ ꯍꯥꯏꯕꯁꯤꯗꯪ ꯍꯥꯏꯕꯤꯌꯨ, ꯑꯩꯈꯣꯏ ꯊꯣꯔꯛꯀꯅꯨ꯫ ꯑꯩ ꯋꯥ ꯑꯃ ꯍꯪꯒꯦ, ꯍꯪꯉꯤꯕ ꯑꯟꯁꯔꯗꯨꯒ ꯈꯨꯝꯃꯨ꯫ ꯑꯗ then ꯅꯪꯒꯤ ꯕꯦꯟ ꯃꯃꯤꯡ ꯀꯩ ꯀꯧꯏ? Anti clockwise. ꯍꯥ? Anti clockwise. Anti clockwise ꯀꯣ? ꯍꯣꯏ꯫ ꯑꯦꯟꯇꯤ ꯀ꯭ꯂꯣꯛꯋꯥꯏꯁꯀꯤ ꯕꯤꯍꯥꯞꯇ ꯍꯥꯏꯈꯤꯕ ꯕꯦꯟ ꯑꯇꯩ ꯈꯔ ꯍꯥꯏꯔꯣ꯫ ꯑꯦꯟꯇꯤ ꯀ꯭ꯂꯣꯛꯋꯥꯏꯁꯅ ꯍꯥꯏꯁꯤꯗ ꯁ꯭ꯀ꯭ꯋꯦꯔꯒ ꯀꯩꯅꯣꯒ, ꯒꯣꯗ ꯑꯦꯟ ꯗꯣꯒꯀ꯫ ꯒꯣꯗ ꯑꯦꯟ ꯗꯣꯒꯀ? ꯑꯅꯤꯁꯦ ꯍꯥꯏꯈꯤ꯫ ꯍꯣꯏ꯫ ꯑꯗꯒꯤ ꯌꯥꯔꯦ, ꯅꯪ ꯋꯥ ꯉꯥꯡꯀꯅꯨꯀꯣ꯫ ꯑꯣ, ꯀꯩꯅꯣꯅꯤ, ꯁꯦ ꯃꯦꯗꯤꯌꯥꯒꯤ ꯀꯣꯑꯣꯔꯗꯤꯅꯦꯇꯔ ꯀꯣ, ꯑꯣꯖꯤꯠ꯫ ꯅꯪꯅ ꯍꯥꯏꯈꯤꯕ ꯕꯦꯟ ꯃꯃꯤꯡ ꯍꯥꯏ꯫ ꯗꯤꯅꯔꯒꯤ ꯃꯆꯥꯒꯤꯗꯣ ꯀꯩꯅꯣ, ꯑꯩ ꯑꯗꯨ ꯀꯥꯎ, ꯃꯥꯏ ꯕꯦꯟꯗꯨꯗꯤ꯫ ꯑꯗꯨ ꯍꯥꯏꯕꯤꯔꯣ꯫ ꯑꯩꯒꯤ ꯏꯗꯤꯇꯔ꯫ ꯀꯔꯤꯕ? ꯅꯠꯇꯦ, ꯀꯩ? ꯑꯩ ꯈꯪꯗꯦ꯫ ꯀꯔꯤꯕ ꯃꯃꯤꯡꯗꯣ? ꯗꯤꯅꯔ ꯃꯆꯥ ꯍꯥꯏ ꯀꯅꯥ? ꯅꯠꯇꯦ, ꯑꯩꯒꯤ ꯏꯗꯤꯇꯔꯒꯤ ꯃꯆꯥ, ꯗꯤꯡꯗꯤꯡ ꯍꯣꯏꯒꯤꯁꯦ ꯕꯦꯟꯁꯦ꯫ ꯑꯩꯅꯗꯤ ꯕꯦꯟ ꯃꯃꯤꯡꯗꯣ ꯁꯨꯡꯍꯥꯏ ꯍꯥꯏꯗ ꯄꯨꯗ꯫ ꯀꯩꯅꯣ ꯑꯣꯏꯗꯣꯏꯅꯤ꯫ ꯏꯅꯣꯁꯦꯟ ꯑꯥꯏꯒꯤꯁꯦ ꯀꯅꯥꯅ ꯄꯥꯎ ꯄꯤꯔꯛꯑꯦꯕ? ꯑꯣꯜ the great ꯑꯣꯏꯗꯣꯏꯅꯤ꯫ ꯍꯥ? ꯏꯅꯣꯁꯦꯟ ꯑꯥꯏ ꯀꯥꯡꯕꯨ? ꯅꯣꯏꯁꯦ ꯀꯅꯥꯒꯤ ꯕꯤꯍꯥꯐꯇ ꯄꯤꯔꯛꯏ? ꯐꯣꯟ ꯂꯥꯛꯄꯁꯦ ꯑꯩꯈꯣꯏꯒꯤ ꯂꯩꯀꯥꯏꯒꯤ ꯀꯀꯥꯅꯦ ꯍꯥꯏꯌꯦꯕꯀꯣ꯫ ꯑꯩꯉꯣꯟꯗ ꯀꯣꯜ ꯑꯃ ꯂꯥꯛꯑꯦꯕ꯫ ꯑꯗꯨꯒ ꯄꯥꯔꯇꯤꯒꯤꯅꯦꯗꯤ ꯍꯥꯏꯌꯦ꯫ ꯑꯗꯨꯒ ꯑꯩꯈꯣꯏ ꯄꯥ ꯍꯣꯏꯗ ꯈꯪꯉꯝꯃꯦꯕ꯫ ꯑꯗꯣ ꯄꯥꯔꯇꯤꯒꯤꯅꯦ ꯏꯁꯩ ꯂꯩ ꯌꯥꯎ ꯍꯥꯏꯔꯛꯄ? ꯏꯁꯩ ꯂꯩꯕꯩ ꯈꯣꯠꯄꯩ ꯑꯗꯨꯃꯥꯏꯅꯗꯤ ꯂꯥꯛꯇꯦ꯫ ꯄꯦꯇ꯭ꯔꯤꯌꯣꯇꯤꯛ ꯗꯦꯗ ꯏꯁꯩ ꯄꯥꯔꯇꯤꯒꯤꯅꯦ ꯍꯥꯏꯔꯦ? ꯀꯔꯤ ꯄꯥꯔꯇꯤ ꯍꯥꯏꯔꯦ? ꯑꯗꯨ ꯍꯥꯏꯔꯛꯇꯦ, ꯃꯃꯤꯡꯁꯨ ꯍꯥꯏꯗꯣꯔꯛꯇꯦꯕ꯫ ꯑꯗꯣ ꯑꯩꯈꯣꯏ ꯕꯕꯥꯗ ꯑꯩꯅ ꯍꯪꯕꯅꯦꯕ꯫ ꯑꯁꯨꯃꯥꯏꯅ ꯕꯕꯥꯁꯨ ꯈꯪꯉꯦ ꯍꯥꯏ꯫ ꯑꯩꯈꯣꯏ ꯕꯕꯥꯁꯦ ꯍꯧꯖꯤꯛꯁꯨ ꯀꯩꯅꯣꯒꯤ ꯑꯣꯏꯅ, ꯁꯤ ꯄꯥꯝꯕꯩꯒꯤ ꯁꯦꯅꯤꯌꯔ ꯀꯩꯅꯣ ꯑꯣꯏꯅ ꯂꯩꯔꯤꯕ ꯍꯧꯖꯤꯛꯁꯨ꯫ ꯏꯕꯣꯝꯆꯥ ꯀꯧꯕꯅꯦ꯫ ꯀꯀꯥ ꯅꯨꯡꯉꯥꯏ ꯍꯣꯏ ꯂꯣꯏ ꯑꯩꯈꯣꯏꯗ ꯑꯗꯨꯝ ꯂꯣꯏ ꯄꯨꯜꯂꯦꯕ꯫ ꯑꯗꯨꯒ ꯑꯗꯨ ꯃꯥꯅ ꯍꯥꯏꯔꯛꯄꯗꯣ ꯑꯩꯗꯤ ꯀꯩꯁꯨ ꯈꯟꯖꯜꯂꯨꯗ꯭ꯔꯦ, ꯏꯁꯩ ꯁꯛꯄꯤꯌꯨ ꯍꯥꯏꯕ ꯑꯗꯨꯝ ꯑꯩꯁꯨ ꯃꯇꯥꯡꯗꯨꯗ ꯆꯤꯟꯈꯤꯕꯒꯤ꯫ ꯑꯗꯨꯒ ꯍꯧꯖꯤꯛ ꯃꯃꯤ ꯇꯤꯚꯤꯒꯤ ꯀꯣꯜꯁꯦ ꯂꯥꯛꯄꯅꯦꯕ꯫ ꯑꯗꯨꯒ ꯑꯗꯨ ꯑꯣꯀꯦ꯫ ꯏꯅꯣꯁꯦꯟ ꯑꯥꯏꯁꯤ ꯃꯃꯤ ꯇꯤꯚꯤꯒꯤ ꯕꯦꯟ ꯂꯩꯕ꯭ꯔꯥ? ꯑꯁꯣꯝ ꯅꯥꯀꯟꯗ ꯍꯥꯏꯈ꯭ꯔꯦ, ꯀꯟꯐꯔꯃꯦꯁꯟ ꯇꯧꯕꯅ ꯑꯩꯉꯣꯟꯗ ꯍꯥꯏꯔꯛꯄ꯫ ꯃꯃꯤ ꯇꯤꯚꯤꯅꯀꯣ? ꯃꯃꯤ ꯇꯤꯚꯤꯅ ꯍꯥꯏꯔꯦ꯫ ꯂꯩꯄꯨꯡꯒꯤꯁꯤꯗꯤ ꯀꯅꯥꯅ ꯍꯥꯏ? ꯁꯥꯔ, ꯂꯩꯄꯨꯡꯒꯤꯗꯣ ꯑꯩ ꯍꯥꯏꯖꯔꯛꯀꯦ꯫ ꯂꯩꯄꯨꯡꯒꯤꯁꯦ ꯅꯪꯅ ꯍꯥꯏꯕ꯭ꯔꯥ? ꯑꯩꯅ ꯍꯥꯏꯗꯦ꯫ ꯃꯣꯏꯅ ꯍꯧꯖꯤꯛꯀꯤ ꯑꯩꯈꯣꯏ ꯇꯥ ꯆꯧꯅ ꯂꯩꯄꯨꯡꯁꯦ ꯍꯥꯏꯌꯦꯅ ꯍꯥꯏꯔꯒ ꯑꯩꯉꯣꯟꯗ ꯄꯥꯎ ꯑꯝꯇ ꯐꯥꯎꯅꯕꯤꯌꯨ ꯍꯥꯏꯔꯛꯑꯦ꯫ ꯑꯗ ꯑꯩꯗꯤ ꯀꯅꯥꯅꯣ ꯀꯩꯅꯣꯁꯨ ꯑꯝꯇ ꯈꯪꯗꯦ꯫ ꯁꯦ, ꯐꯥꯎꯗꯤ ꯐꯥꯎꯅꯔꯨꯕ꯭ꯔꯕ? ꯑꯆꯧꯒꯤ ꯏꯟꯁꯇ꯭ꯔꯛꯁꯟ ꯑꯣꯏꯔꯁꯨ? ꯍꯧꯖꯤꯛꯀꯤ ꯑꯉꯥꯡꯗꯨꯗꯤ꯫ ꯑꯣꯀꯦ, ꯌꯥꯔꯦ, ꯌꯥꯔꯦ, ꯁꯝꯁꯤꯀꯣ꯫ ꯅꯪꯁꯦ ꯑꯦꯟꯇꯤ ꯀ꯭ꯂꯣꯛꯋꯥꯏꯁ ꯍꯥꯏꯕꯅꯤꯀꯣ? ꯍꯣꯏ꯫ ꯍꯥ? ꯍꯣꯏ, ꯁꯥꯔ꯫ Then, ꯕꯤꯒꯅꯦꯁꯁꯤ ꯀꯅꯥꯅ ꯍꯥꯏ? ꯑꯗꯨꯝ ꯑꯩꯒꯤ ꯑꯣꯏꯅꯗꯤ ꯈꯪꯖꯗ꯭ꯔꯦ, ꯁꯥꯔ꯫ ꯕꯤꯒꯅꯦꯁ ꯕꯦꯟꯁꯤ ꯏꯁꯩ, ꯀꯩꯅꯣ, ꯏꯅꯣꯁꯦꯟ ꯑꯥꯏ ꯀꯥꯡꯕꯨ ꯏꯚꯦꯟꯠꯇꯨꯗ ꯌꯥꯎꯏꯀꯣ? ꯕꯤꯒꯅꯦꯁ ꯌꯥꯎꯕ꯭ꯔꯣ? ꯅꯣꯏꯁꯤ ꯀꯅꯥ ꯍꯥꯏꯕꯅꯣ? ꯅꯣꯏ ꯑꯍꯨꯝꯗꯒꯤ ꯅꯔꯣꯟ ꯁꯦꯡꯉꯣ, ꯕꯤꯒꯅꯦꯁ ꯀꯅꯥꯅ ꯍꯥꯏꯒꯦ? ꯃꯁꯤꯃ ꯑꯩꯈꯣꯏ ꯅꯣꯂꯦꯖ ꯂꯩꯇꯦ꯫ ꯑꯃꯨ꯫ ꯑꯃꯨꯛ ꯂꯥꯛꯑꯀꯥꯟꯗ ꯈꯪꯖꯩ, ꯁꯥꯔ꯫ ꯃꯣꯏꯅ ꯍꯥꯏꯔꯛꯄꯅꯤ꯫ ꯑꯃꯨꯒꯤ ꯅꯝꯕꯔꯁꯦ ꯀꯅꯥꯗꯒꯤꯅꯣ ꯂꯧꯔꯤꯁꯦ?